ꯌꯥꯏꯐꯔꯖꯤꯛ ꯑꯩꯈꯣꯏꯒꯤ ꯃꯤꯇꯩ ꯂꯩꯄꯥꯛ ꯀꯪꯂꯩꯄꯥꯛ ꯑꯁꯤꯒꯤ ꯃꯅꯨꯡ ꯑꯁꯤꯗ ꯂꯩꯔꯤꯕ ꯑꯩꯈꯣꯏꯒꯤ ꯂꯝꯃꯤꯂꯣꯟ ꯂꯝꯒꯤ ꯃꯃꯤꯡꯁꯤ ꯀꯔꯝꯅ ꯊꯣꯟꯈꯤ, ꯂꯩꯀꯥꯏ ꯈꯨꯟꯒꯤ ꯃꯃꯤꯡꯁꯤꯡꯁꯤ ꯀꯔꯝꯅ ꯊꯣꯟꯈꯤ ꯍꯥꯏꯕꯒꯤ ꯃꯇꯥꯡꯗ, ꯂꯝꯃꯤꯂꯣꯟꯒꯤ ꯃꯇꯥꯡꯗ ꯑꯩ ꯃꯤꯌꯥꯝꯗ ꯑꯩꯈꯣꯏꯒꯤ ꯃꯊꯪ ꯁꯨꯝ ꯈꯪꯍꯟꯕ ꯑꯃꯒꯤ ꯑꯩꯈꯣꯏ ꯍꯧꯖꯔꯒꯦ꯫ ꯑꯩꯅ ꯁꯤꯗ ꯍꯧꯖꯤꯛ ꯃꯁꯤ ꯑꯍꯥꯟꯕꯃꯛꯇꯗ ꯈꯥꯃꯦꯟꯂꯣꯛ ꯍꯥꯏꯔꯤꯕ ꯂꯝ ꯑꯁꯤ, ꯍꯥꯏꯔꯤꯕ ꯃꯐꯝ ꯑꯁꯤ ꯀꯔꯝꯍꯥꯏꯅ ꯇꯧꯅ ꯈꯥꯃꯦꯟꯂꯣꯛ ꯀꯧꯈꯤꯕꯒꯦ ꯍꯥꯏꯕꯁꯤ ꯁꯤꯒꯤ ꯃꯇꯥꯡꯗ ꯑꯩ ꯍꯧꯖꯤꯛ ꯍꯥꯏꯔꯛꯑꯒꯦ꯫ ꯂꯣꯟꯁꯤ ꯑꯔꯤꯕ ꯂꯣꯟ ꯑꯃꯁꯨꯡ ꯑꯅꯧꯕ ꯂꯣꯟ ꯑꯅꯤ ꯌꯥꯅꯅ ꯑꯩ ꯑꯗꯨꯝ ꯍꯥꯏꯖꯔꯛꯑꯒꯦ꯫ ꯁꯦꯂꯣꯏ ꯃꯇꯥꯏꯃ ꯀꯥꯏꯅꯧ ꯃꯈꯟꯃꯗꯤ ꯂꯝꯂꯦꯟ ꯈꯥꯃꯦꯟꯂꯣꯛꯑꯣ ꯀꯧꯕꯗꯤ ꯀꯗꯧꯅꯣꯡꯒꯤꯅꯣ ꯍꯥꯏꯔꯕꯗꯤ, ꯅꯍꯥꯅꯣꯡ ꯍꯩꯉꯩꯗ ꯀꯧꯕ ꯑꯉꯥꯡ ꯉꯥꯅ ꯌꯣꯏꯃꯌꯥꯏ ꯂꯥꯏꯔꯦꯟ ꯇꯥꯎꯇꯟꯕꯕꯨ ꯖꯨꯀꯧꯒꯦ ꯍꯥꯏꯅ ꯀꯣꯡꯖꯥꯡ ꯈꯥꯔꯥ ꯁꯥ ꯃꯧꯄꯤ ꯐꯣꯞꯆꯟ ꯖꯩꯅ ꯆꯔꯩ ꯐꯤ ꯈꯟ ꯇꯔꯥ ꯂꯨꯛꯃꯥꯏꯔꯦꯝ ꯂꯦꯝꯂꯩ ꯀꯤꯟꯗꯕ ꯋꯥꯟꯆꯦꯡ ꯇꯨꯞꯇꯕꯕꯨ ꯁꯔꯦꯟ ꯌꯦꯠꯇ ꯄꯥꯏ ꯇꯥꯎꯖꯤꯡ ꯍꯩꯔꯤꯁꯤꯟ ꯑꯔꯤꯕꯕꯨ ꯁꯃꯨ ꯑꯣꯏꯗ ꯄꯥꯏ ꯖꯨꯔꯥ ꯊꯨꯝꯑꯣꯏꯕ ꯊꯨꯝꯊꯣꯏꯕ ꯍꯥꯎꯇꯩ ꯑꯌꯥꯛꯄꯕꯨ ꯖꯨꯔꯥ ꯆꯦꯞꯅ ꯐꯥꯅ ꯌꯣꯏꯃꯌꯥꯏ ꯂꯥꯏꯔꯦꯟ ꯇꯥꯎꯇꯟꯕꯕꯨ ꯉꯥꯏꯈꯠ ꯄꯨꯡꯖꯥ ꯈꯥꯝꯅ ꯖꯨꯀꯧ ꯉꯝꯑꯦ꯫ ꯑꯗꯨꯅꯣꯡꯒꯤꯕꯨ ꯇꯥꯎꯗꯟꯕ ꯖꯨꯈꯥꯝ ꯂꯣꯛꯑꯣ ꯀꯧꯕꯕꯨ ꯄꯣꯏꯔꯩ ꯇꯥꯕ ꯊꯤꯕꯅ ꯋꯥꯉꯝ ꯍꯥꯏꯃꯟ ꯇꯥꯟꯕꯅ ꯂꯪꯃꯥꯏ ꯈꯥꯃꯦꯟꯂꯣꯛꯑꯣ ꯇꯧꯅ ꯀꯧꯋꯦ꯫ ꯁꯤꯅꯤꯀꯣ ꯈꯥꯃꯦꯟꯂꯣꯛꯁꯦ꯫ ꯑꯗꯣ ꯍꯧꯖꯤꯛ ꯃꯇꯝꯒꯤ ꯂꯣꯟ ꯑꯩꯈꯣꯏꯒꯤ ꯑꯅꯧꯕ ꯂꯣꯟꯗ ꯑꯃꯨꯛ ꯍꯥꯏꯖꯔꯒꯦ꯫ ꯅꯣꯡꯃꯥꯏꯖꯤꯡꯒꯤ ꯂꯝꯗꯝ ꯑꯃꯕꯨ ꯈꯥꯃꯦꯟꯂꯣꯛ ꯀꯧꯕꯗꯤ ꯀꯔꯤꯗꯒꯤꯅꯣ ꯍꯥꯏꯔꯕꯗꯤ, ꯅꯍꯥꯟꯒꯩ ꯊꯥꯏꯅꯉꯩ ꯀꯧꯕ꯭ꯔꯨꯒꯤ ꯑꯉꯥꯡ ꯉꯥꯅ ꯍꯥꯏꯕꯗꯤ ꯑꯩꯈꯣꯏꯒꯤ ꯀꯧꯕ꯭ꯔꯨꯗ ꯑꯩꯈꯣꯏꯒꯤ ꯅꯤꯡꯊꯧ ꯑꯣꯏꯗꯨꯅ ꯄꯥꯜꯂꯝꯕ, ꯃꯁꯤꯅ ꯅꯨꯃꯤꯠ ꯀꯧꯕ ꯂꯥꯏꯕꯨ ꯊꯧꯅꯤꯗꯨꯅ ꯀꯧꯊꯒꯦ ꯍꯥꯏꯕꯒꯤ ꯋꯥꯅ ꯁꯉꯥꯏ ꯁꯥꯔꯒ ꯃꯧꯕꯤ ꯋꯥꯆꯦꯠꯅ ꯐꯣꯞ ꯍꯥꯗꯨꯅ ꯐꯤ ꯈꯟꯗꯨꯅ ꯆꯥꯂꯨꯛ ꯁꯦꯝꯗꯨꯅ ꯊꯝꯃꯦ꯫ ꯉꯥ ꯃꯄꯨꯝꯅ ꯈꯨꯠ ꯌꯦꯠꯇ ꯄꯥꯏ ꯍꯩꯔꯤ ꯑꯁꯤꯟꯕ ꯃꯁꯤꯡ ꯐꯥꯔꯕꯕꯨ ꯑꯣꯏꯗ ꯄꯥꯏ ꯑꯊꯨꯝꯕ ꯃꯌꯥꯛ ꯀꯟꯕ ꯌꯨꯕꯨ ꯈꯨꯠꯇ ꯅꯨꯃꯤꯠ ꯀꯧꯕ ꯂꯥꯏꯕꯨ ꯉꯥꯏꯍꯥꯛ ꯄꯨꯡꯖꯥ ꯈꯥꯝꯗꯨꯅ ꯌꯨ ꯄꯤꯊꯛꯂꯝꯃꯤ꯫ ꯃꯔꯝ ꯑꯗꯨꯒꯤꯕꯨ ꯅꯨꯃꯤꯠ ꯖꯨꯈꯥꯝꯂꯣꯛ ꯀꯧꯕꯕꯨ ꯃꯤꯇꯩꯒꯤ ꯁꯩꯊꯥꯕꯁꯤꯡꯅ ꯈꯥꯃꯦꯟꯂꯣꯛꯑꯣ ꯀꯧꯅ ꯍꯥꯏꯅ ꯀꯧꯈꯤ꯫ ꯈꯥꯃꯦꯟꯂꯣꯛꯑꯣ ꯉꯥꯛꯇꯪ ꯅꯨꯃꯤꯠꯁꯤ ꯈꯥꯝꯕ ꯑꯁꯤꯅꯤꯀꯣ, ꯅꯨꯃꯤꯠ ꯈꯥꯝꯕ ꯃꯐꯝꯅꯦꯕ, ꯅꯨꯃꯤꯠꯁꯤ ꯀꯧꯕ ꯈꯥꯝꯕ ꯃꯐꯝꯁꯤꯅꯤ ꯈꯥꯃꯦꯟꯂꯣꯛ ꯍꯥꯏꯁꯦ꯫ ꯑꯗꯨꯅ ꯅꯍꯥꯅꯣꯡ ꯊꯥꯏꯅꯉꯩ ꯍꯩꯉꯩꯗ ꯍꯥꯏꯗꯤ ꯃꯃꯥꯡꯉꯩꯗ ꯀꯧꯕ ꯑꯉꯥꯡ ꯉꯥ, ꯀꯧꯕ꯭ꯔꯨꯒꯤ ꯅꯤꯡꯊꯧꯅꯤ ꯃꯣꯏꯔꯥꯡꯒꯤ ꯉꯥꯡꯍꯨꯠꯊꯣꯛꯀꯤ ꯃꯁꯨ ꯃꯨꯏꯍꯦꯡꯅ ꯄꯣꯛꯄꯅꯤ꯫ ꯑꯉꯥꯡ ꯉꯥꯅ ꯃꯤꯇꯩ ꯅꯤꯡꯊꯧ ꯈꯨꯌꯣꯏꯇꯣꯄꯣꯛ ꯄꯥꯜꯆꯥ 1952, ꯁꯣꯛ 1,153, ꯄꯥꯜꯆꯥꯗꯤ ꯃꯇꯝꯗꯨꯗ ꯃꯥꯂꯩꯐꯝ ꯄꯥꯜꯆꯥ ꯀꯨꯝꯁꯤꯡ 1,152 ꯁꯨꯔꯦ꯫ 1,152 ꯄꯥꯜꯆꯥ, ꯁꯣꯛꯅ 153꯫ ꯉꯁꯤ ꯐꯥꯎꯕꯗ ꯆꯍꯤ 1,100 ꯁꯨꯈ꯭ꯔꯦ꯫ ꯒꯤ ꯃꯆꯥꯅꯨꯄꯤ ꯂꯣꯏꯔꯣꯛꯂꯦꯝꯕꯤ ꯂꯧꯈꯤ꯫ ꯌꯣꯏꯃꯌꯥꯏ ꯂꯥꯏꯔꯦꯟ ꯇꯥꯎꯗꯟꯕꯕꯨ ꯅꯨꯃꯤꯠꯄꯨ ꯖꯨꯀꯧꯒꯦ, ꯏꯔꯥꯠ ꯊꯧꯅꯤꯖꯒꯦ, ꯄꯤꯖ ꯄꯤꯊꯛꯀꯦ, ꯂꯦꯝꯂꯩ ꯀꯤꯟꯗꯕ ꯋꯥꯟꯆꯦꯡ ꯇꯨꯞꯇꯕꯕꯨ ꯀꯛꯇꯔꯤꯕ ꯉꯥ ꯃꯄꯨꯝ ꯖꯨꯔꯥ ꯖꯨ ꯍꯥꯎꯇꯩ ꯖꯨ
jura siapna phana ju katuna ngai khat ngai hak ju ko ngame irat thoni jaba pisa pithakpa kormi sini ko hai ba nimit hai ba lai je masibu korga irat thoni jadana pisa pithakna tawba hai lai de pisa pithak bai ba hai jaba ni manamda dum logramni ana masigi tawba mafam jineba ana khamelok ngatang khamaga maji ngatang khamaga nimit ko lai je thoni giba mafam jineba khamelok aje masini si matunda akogi jinau jingna akogi isai sagi lam jing leiriba mafam jing ado kamai tawna kauki bugi haibagi khanba leragaju adum hangpu yani akogi kamenda adum bisambiramu matang matangi matungina ahanbagi duwen lokolaga matang sum ai hajarke chinigo khamelo aije ngasi ngarang da thongiba mami nate am liraba aitare masi limit ko balai limit har balai ji masibu kaurga akogi irai shon fadana shon giba mafam adugumba mafam mani khamel wa jasamal mafam nate akoi mite lebaki yamna yaifaba yamna yaifaningai oiba akogi limit har balai jina masi mafam majida magi sound torga kumdarkiba adugumba yamna pajagraba akogi yamna mati mai legraba adugumba mafamani masini ana kameloki asengba mamingdi jukham lok haibani jukham lok haibadagi akoina mase khamelok haibani ko made akogi nimpu khamba ngamba khanggiba mafamne ana jukham lok ana kameloki hanagi mamina jukham lok aine khangnai asengba ago loli chum thaijar padagi poirei pathiba tathibana taba thibana wangam haiman tanbana langmai khame lo o tono koyeje langmai khame lok chum to chumlon je thaijar paitar ana khame loki asengba mamingji akogi jukham lok jaipur